MHA ꯑꯃꯗꯤ ꯀꯨꯀꯤ ꯖꯨ ꯒ꯭ꯔꯨꯞꯀꯤ ꯃꯔꯛꯇ ꯋꯥꯔꯤ ꯁꯥꯟꯅꯈ꯭ꯔꯦ꯫ ꯑꯊꯨꯕ ꯃꯇꯝꯗꯁꯨ ꯑꯦꯒ꯭ꯔꯤꯃꯦꯟꯠꯀꯤ ꯈꯨꯌꯦꯛ ꯄꯤꯅꯕ ꯌꯥꯅ ꯂꯩꯔꯦ꯫ ꯅꯦꯁꯅꯦꯜ ꯍꯥꯏꯋꯦꯗ ꯑꯊꯤꯡꯕ ꯌꯥꯎꯗꯅ ꯃꯤꯌꯥꯝꯅ ꯆꯠꯊꯣꯛ ꯆꯠꯁꯤꯟ ꯌꯥꯅꯅꯕ KZC ꯑꯃꯗꯤ MHAꯒꯤ ꯃꯔꯛꯇ ꯋꯥꯔꯤ ꯁꯥꯟꯅꯗꯨꯅ ꯈꯟꯅꯈ꯭ꯔꯦ ꯍꯥꯏꯔꯤ꯫ ꯍꯧꯈꯤꯕ ꯆꯍꯤ 2023ꯒꯤ ꯃꯦ 3ꯗꯒꯤ ꯊꯣꯛꯂꯛꯈꯤꯕ ꯏꯔꯥꯡ ꯑꯁꯤꯅ ꯃꯔꯝ ꯑꯣꯏꯗꯨꯅ ꯃꯇꯝ ꯁꯥꯡꯅ ꯋꯥꯔꯤ ꯁꯥꯟꯅꯗꯨꯅ ꯂꯥꯛꯂꯕ ꯃꯇꯨꯡ, ꯆꯠꯂꯤꯕ ꯆꯍꯤ ꯑꯁꯤꯒꯤ ꯐꯦꯕ꯭ꯔꯨꯋꯥꯔꯤ 13ꯗ ꯁꯦꯟꯇꯔ ꯒꯚꯔꯟꯃꯦꯟꯠꯅ ꯃꯅꯤꯄꯨꯔꯗ ꯄ꯭ꯔꯁꯤꯗꯦꯟꯠ ꯔꯨꯜ ꯊꯝꯖꯤꯟꯈ꯭ꯔꯕ ꯇꯨꯡꯗ, ꯀꯨꯀꯤ ꯖꯨ ꯒ꯭ꯔꯨꯞ ꯑꯃꯗꯤ ꯃꯤꯅꯤꯁꯇ꯭ꯔꯤ ꯑꯣꯐ ꯍꯣꯝ ꯑꯦꯐꯤꯌꯔꯁ, MHAꯒꯤ ꯃꯔꯛꯇ ꯇꯥꯡꯀꯛ ꯀꯌꯥ ꯊꯣꯛꯅ ꯋꯥꯔꯤ ꯁꯥꯟꯅꯔꯕꯁꯨ ꯋꯥꯔꯦꯞ ꯂꯧꯕ ꯉꯝꯗꯕꯗꯒꯤ ꯁꯁꯄꯦꯟꯁꯟ ꯑꯣꯐ ꯑꯣꯄꯔꯦꯁꯟꯁꯨ ꯑꯦꯛꯁꯇꯦꯟꯁꯟ ꯇꯧꯕ ꯉꯝꯗꯅ ꯂꯥꯛꯈꯤꯕ ꯑꯗꯨ ꯑꯊꯨꯕ ꯃꯇꯝꯗꯁꯨ ꯑꯦꯒ꯭ꯔꯤꯃꯦꯟꯠꯀꯤ ꯈꯨꯌꯦꯛ ꯄꯤꯅꯔꯕ ꯌꯥꯅ ꯂꯩꯔꯦ꯫ ꯋꯥꯐꯝ ꯑꯁꯤ ꯗꯤꯖꯤꯇꯦꯜ ꯃꯦꯗꯤꯌꯥ ꯄꯥꯋꯔ ꯀꯣꯔꯤꯗꯣꯔꯅ ꯔꯤꯄꯣꯔꯠ ꯇꯧꯔꯛꯈꯤꯕꯅꯤ꯫ ꯔꯤꯄꯣꯔꯠ ꯑꯁꯤꯒꯤ ꯃꯇꯨꯡ ꯏꯟꯅ, ꯉꯔꯥꯡ ꯅ꯭ꯌꯨ ꯗꯦꯜꯂꯤꯗ MHA ꯑꯃꯗꯤ ꯀꯨꯀꯤ ꯃꯤꯂꯤꯇꯦꯟꯠ ꯒ꯭ꯔꯨꯞ ꯀꯨꯀꯤ ꯅꯦꯁꯅꯦꯜ ꯑꯣꯔꯒꯅꯥꯏꯖꯦꯁꯟ, KNO, ꯑꯃꯁꯨꯡ ꯌꯨꯅꯥꯏꯇꯦꯗ ꯄꯤꯄꯜꯁ ꯐ꯭ꯔꯟꯠ, UPFꯀꯤ ꯃꯔꯛꯇ ꯁꯁꯄꯦꯟꯁꯟ ꯑꯣꯐ ꯑꯣꯄꯔꯦꯁꯟ ꯁꯨꯒꯤ ꯃꯇꯥꯡꯗ ꯋꯥꯔꯤ ꯁꯥꯟꯅꯈ꯭ꯔꯦ꯫ ꯋꯥꯔꯤ ꯁꯥꯟꯅꯕ ꯑꯗꯨꯗ ꯅꯥꯀꯜ ꯑꯅꯤꯒꯤ ꯃꯔꯛꯇ ꯀꯨꯀꯤ ꯖꯨ ꯒ꯭ꯔꯨꯞꯁꯤꯡꯒꯤ ꯂꯩꯔꯤꯕ ꯗꯤꯖꯤꯒꯅꯦꯇꯦꯗ ꯀꯦꯝꯞ ꯅꯧꯅ ꯃꯐꯝ ꯍꯣꯡꯗꯣꯛ ꯍꯣꯡꯖꯤꯟ ꯌꯥꯎꯅ ꯇꯣꯉꯥꯟ ꯇꯣꯉꯥꯟꯕ ꯍꯤꯔꯝꯗ ꯆꯌꯦꯠꯅꯗꯨꯅ ꯂꯥꯛꯈꯤꯕ ꯑꯗꯨ ꯌꯥꯅꯕ ꯄꯨꯔꯛꯇꯨꯅ ꯁꯨ ꯑꯦꯛꯁꯇꯦꯟꯁꯟꯒꯤ ꯑꯦꯒ꯭ꯔꯤꯃꯦꯟꯠꯀꯤ ꯈꯨꯌꯦꯛ ꯄꯤꯅꯅꯕꯒꯤꯗꯃꯛ ꯒ꯭ꯔꯥꯎꯟ ꯔꯨꯜ ꯁꯦꯝꯒꯗꯕꯇ ꯉꯥꯏꯁꯤꯜꯂꯛꯂꯦ ꯍꯥꯏꯔꯤ꯫ ꯍꯤꯔꯝ ꯑꯁꯤꯒꯤ ꯃꯇꯥꯡꯗ MHAꯅ ꯕ꯭ꯂꯨ ꯄ꯭ꯔꯤꯟꯠ ꯑꯃ ꯁꯦꯝꯗꯨꯅ ꯑꯊꯨꯕ ꯃꯇꯝꯗ ꯂꯩꯕꯥꯛ ꯃꯤꯌꯥꯝꯗ ꯁꯨ ꯑꯦꯒ꯭ꯔꯤꯃꯦꯟꯠꯀꯤ ꯐꯣꯔꯃꯦꯜ ꯑꯣꯏꯕ ꯑꯦꯅꯥꯎꯟꯁꯃꯦꯟꯠ ꯑꯃ ꯇꯧꯔꯒꯅꯤ ꯍꯥꯏꯔꯤ꯫ MHA ꯑꯃꯗꯤ UPF ꯑꯃꯁꯨꯡ KNOꯒꯤ ꯃꯔꯛꯇ ꯋꯥꯔꯤ ꯁꯥꯟꯅꯕ ꯑꯗꯨꯗ ꯂꯝꯗꯝ ꯑꯁꯤꯗ ꯏꯪ ꯇꯞꯄ ꯄꯨꯔꯛꯅꯕ ꯑꯃꯗꯤ ꯁꯦꯀ꯭ꯌꯨꯔꯤꯇꯤꯒꯤ ꯃꯇꯥꯡꯗ ꯀꯨꯞꯅ ꯈꯟꯅꯈꯤ꯫ ꯇꯨꯡꯗ ꯅꯥꯀꯜ ꯑꯅꯤꯒꯤ ꯃꯔꯛꯇ ꯆꯌꯦꯠꯅꯗꯨꯅ ꯂꯥꯛꯈꯤꯕ ꯑꯦꯖꯦꯟꯗꯥ ꯀꯌꯥꯗ ꯌꯥꯅꯕ ꯄꯨꯔꯛꯇꯨꯅ ꯀꯨꯀꯤ-ꯖꯣ ꯃꯤꯌꯥꯝꯅ ꯇꯥꯜꯂꯤꯕ ꯂꯦꯖꯤꯁꯂꯦꯆꯔ ꯌꯥꯎꯕ ꯌꯨꯅꯤꯌꯟ ꯇꯦꯔꯤꯇꯣꯔꯤꯒꯤ ꯄꯣꯂꯤꯇꯤꯀꯦꯜ ꯗꯤꯃꯥꯟ ꯑꯁꯤ ꯃꯈꯥ ꯇꯥꯅ ꯈꯟꯅꯅꯕꯒꯤꯁꯨ ꯂꯝꯕꯤ ꯌꯥꯠꯄ ꯍꯧꯈ꯭ꯔꯦ ꯍꯥꯏꯔꯤ꯫ ꯅꯥꯀꯜ ꯑꯃꯔꯣꯝꯗ ꯀꯨꯀꯤ-ꯖꯣ ꯀꯥꯎꯟꯁꯤꯜ, KZCꯒꯤ ꯂꯨꯆꯤꯡꯕꯁꯤꯡ ꯌꯥꯎꯕ ꯇꯤꯝ ꯑꯃꯒ AK ꯃꯤꯁ꯭ꯔꯥꯅ ꯂꯨꯆꯤꯡꯕ MHAꯒꯤ ꯑꯣꯐꯤꯁꯤꯌꯦꯜꯒꯁꯨ ꯇꯣꯉꯥꯟꯅ ꯎꯅꯈ꯭ꯔꯦ ꯍꯥꯏꯔꯤ꯫ ꯎꯅꯕ ꯑꯗꯨꯗ ꯃꯔꯨꯑꯣꯏꯅ ꯃꯅꯤꯄꯨꯔꯗ ꯀꯔꯤ ꯀꯔꯝꯕ ꯈꯣꯡꯊꯥꯡ ꯄꯥꯏꯈꯠꯂꯕꯗꯤ ꯍꯧꯖꯤꯛ ꯂꯩꯔꯤꯕ ꯇꯪꯗꯨ ꯂꯩꯇꯥꯗ꯭ꯔꯕ ꯐꯤꯕꯝ ꯑꯁꯤ ꯂꯥꯛꯁꯤꯟꯗꯨꯅ ꯏꯪ ꯇꯞꯄ ꯍꯟꯖꯤꯜꯂꯛꯀꯗꯒꯦ ꯑꯃꯗꯤ ꯂꯣ ꯑꯦꯟ ꯑꯣꯔꯗꯔꯒꯤ ꯐꯤꯕꯝ ꯃꯇꯥꯡꯗ ꯃꯔꯨꯑꯣꯏꯅ ꯈꯟꯅꯈꯤ ꯍꯥꯏꯔꯤ꯫ KZC ꯑꯃꯗꯤ MHAꯒꯤ ꯃꯔꯛꯇ ꯋꯥꯔꯤ ꯁꯥꯟꯅꯕ ꯑꯗꯨ ꯃꯤꯇꯩ ꯑꯃꯗꯤ ꯀꯨꯀꯤ-ꯖꯣ ꯑꯅꯤꯒꯤ ꯃꯔꯛꯇ ꯃꯈꯥ ꯇꯥꯅ ꯈꯨꯠ ꯊꯣꯛꯅꯗꯅꯕ MHAꯅ ꯄꯨꯈꯠꯂꯛꯄꯗ KZCꯒꯤ ꯃꯥꯏꯀꯩꯗꯒꯤ ꯌꯥꯅꯤꯡꯕ ꯐꯣꯡꯗꯣꯛꯈꯤ ꯍꯥꯏꯔꯤ꯫ ꯅꯥꯀꯜ ꯑꯅꯤꯒꯤ ꯃꯔꯛꯇ ꯈꯨꯠ ꯊꯥꯅꯗꯕ ꯍꯥꯏꯕꯁꯤ ꯀꯨꯀꯤ-ꯖꯣ ꯀꯥꯡꯂꯨꯞꯀꯤꯗꯤ ꯃꯔꯨꯑꯣꯏꯕ ꯏꯁꯨ ꯑꯃ ꯅꯠꯇꯦ꯫ ꯀꯨꯀꯤ-ꯖꯣ ꯀꯥꯡꯂꯨꯞꯇꯤ ꯏꯁꯥ ꯀꯟꯖꯅꯕ, ꯉꯥꯛꯊꯣꯛꯆꯅꯕ ꯍꯣꯠꯅꯕ ꯈꯛꯇꯅꯤ꯫ ꯈꯨꯠ ꯊꯥꯅꯗꯕ ꯍꯥꯏꯕꯁꯤ ꯃꯤꯇꯩ ꯃꯤꯌꯥꯝꯒꯤ ꯃꯥꯏꯀꯩꯗꯒꯤ ꯄꯥꯏꯈꯠꯀꯗꯕꯅꯤ ꯍꯥꯏꯅ KZCꯒꯤ ꯁꯦꯅꯤꯌꯔ ꯂꯤꯗꯔ ꯑꯃꯅ MHAꯒꯤ ꯑꯣꯐꯤꯁꯤꯌꯦꯜꯁꯤꯡꯗ ꯊꯝꯈꯤ ꯍꯥꯏꯔꯤ꯫ ꯇꯨꯡꯗ ꯃꯅꯤꯄꯨꯔꯗ ꯊꯣꯛꯂꯤꯕ ꯀ꯭ꯔꯥꯏꯁꯤꯁ ꯑꯁꯤꯅ ꯃꯔꯝ ꯑꯣꯏꯗꯨꯅ ꯉꯁꯤ ꯐꯥꯎꯕ ꯍꯥꯏꯋꯦꯁꯤꯡꯗ ꯍꯥꯟꯅꯒꯤ ꯃꯇꯧꯒꯨꯝ ꯇꯧꯕꯒꯨꯝ ꯂꯝꯗꯝ ꯑꯁꯤꯗ ꯈꯨꯟꯗꯥꯔꯤꯕ ꯐꯨꯔꯨꯞ ꯈꯨꯗꯤꯡꯃꯛꯅ ꯆꯠꯊꯣꯛ ꯆꯠꯁꯤꯟ ꯇꯧꯕ ꯉꯝꯗꯅ ꯂꯩꯔꯤꯕ ꯑꯁꯤꯒꯤ ꯃꯇꯥꯡꯗ ꯈꯟꯅꯈꯤ꯫ ꯈꯟꯅꯕ ꯑꯗꯨꯗ ꯀꯨꯀꯤ-ꯖꯣꯒꯤ ꯃꯥꯏꯀꯩꯗꯒꯤ ꯍꯥꯏꯔꯤꯕ ꯅꯦꯁꯅꯦꯜ ꯍꯥꯏꯋꯦꯁꯤꯡ ꯑꯁꯤꯗ ꯀꯨꯀꯤ-ꯖꯣ ꯃꯤꯌꯥꯝꯅ ꯊꯤꯡꯖꯤꯟꯕꯒꯤ ꯊꯕꯛ ꯉꯁꯤ ꯐꯥꯎꯕ ꯆꯠꯊꯈꯤꯕ ꯂꯩꯇꯦ꯫ ꯍꯧꯖꯤꯛ ꯍꯧꯖꯤꯛꯁꯨ ꯀꯃꯔꯁꯤꯌꯦꯜ ꯚꯦꯍꯤꯀꯜ ꯑꯃꯗꯤ ꯄꯦꯁꯦꯟꯖꯔ ꯄꯨꯕ ꯕꯁꯁꯤꯡ ꯂꯦꯞꯇꯅ ꯆꯦꯜꯂꯤ ꯍꯥꯏꯅ ꯐꯣꯡꯗꯣꯛꯈꯤ꯫ ꯂꯣꯏꯁꯤꯜꯂꯛꯄꯗ ꯀꯨꯀꯤ ꯑꯃꯗꯤ ꯃꯩꯇꯩꯒꯤ ꯃꯔꯛꯇ ꯃꯈꯥ ꯇꯥꯅ ꯍꯥꯠꯅ ꯁꯨꯅꯕꯒꯤ ꯊꯕꯛ ꯊꯣꯛꯇꯅꯕꯅꯤ ꯍꯥꯏꯗꯨꯅ ꯁꯦꯀ꯭ꯌꯨꯔꯤꯇꯤ ꯐꯣꯔꯁꯅ ꯊꯝꯂꯤꯕ ꯕꯐꯔ ꯖꯣꯟ ꯑꯁꯤ ꯃꯈꯥ ꯇꯥꯅ ꯊꯝꯕꯤꯅꯕ ꯀꯨꯀꯤ-ꯖꯣ ꯀꯥꯎꯟꯁꯤꯜꯒꯤ ꯂꯨꯆꯤꯡꯕꯁꯤꯡꯅ ꯇꯛꯁꯤꯜꯂꯛꯄꯗ MHAꯒꯤ ꯑꯣꯐꯤꯁꯤꯌꯦꯜꯁꯤꯡꯅꯁꯨ ꯌꯥꯅꯤꯡꯕ ꯐꯣꯡꯗꯣꯛꯈꯤ ꯍꯥꯏꯔꯤ꯫ ꯅꯥꯀꯜ ꯑꯃꯔꯣꯝꯗ IT ꯔꯣꯗꯇ ꯀꯨꯀꯤꯁꯤꯡꯅ ꯄꯥꯛꯇꯛꯅꯅ ꯄꯣꯄꯤ ꯊꯥꯕꯗꯒꯤ ꯈꯨꯟꯖꯥꯁꯤꯡꯅ ꯅꯨꯡꯅꯥꯡꯕ ꯐꯣꯡꯗꯣꯔꯛꯂꯤ꯫ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕꯗ ꯂꯩꯔꯤꯕ IT road ꯂꯝꯕꯤꯒꯤ ꯅꯥꯛ ꯌꯦꯠꯇ ꯂꯩꯔꯤꯕ ꯆꯤꯡꯁꯥꯡ ꯄꯔꯦꯡꯗ ꯀꯨꯀꯤꯁꯤꯡꯅ ꯑꯥꯏꯟ ꯀꯥꯏꯅ ꯄꯥꯛꯇꯛꯅꯅ ꯄꯣꯄꯤ ꯊꯥꯔꯛꯄꯗꯒꯤ ꯃꯐꯝ ꯑꯗꯨꯗ ꯂꯩꯕ ꯈꯨꯟꯖꯥꯁꯤꯡ ꯑꯗꯨꯛꯀꯤ ꯃꯇꯤꯛ ꯄꯦꯟꯅꯗ꯭ꯔꯦ꯫ ꯀꯨꯀꯤꯁꯤꯡꯅ ꯄꯣꯄꯤ ꯄꯥꯛꯇꯛꯅꯅ ꯊꯥꯔꯛꯄ ꯑꯁꯤꯅ ꯃꯐꯝ ꯑꯗꯨꯗ ꯂꯣ ꯑꯦꯟ ꯑꯣꯔꯗꯔꯗ ꯁꯤꯡꯅꯔꯛꯇꯨꯅ ꯄꯥꯝꯗꯕ ꯊꯧꯗꯣꯛ ꯋꯥꯊꯣꯛꯁꯤꯡ ꯊꯣꯛꯂꯛꯂꯒꯗ꯭ꯔꯥ, ꯃꯐꯝ ꯑꯗꯨꯒꯤ ꯑꯦꯟꯚꯥꯏꯔꯟꯃꯦꯟꯠ ꯀꯥꯏꯊꯔꯛꯄꯗ ꯅꯠꯇꯅ ꯏꯟꯈꯠꯂꯛꯂꯤꯕ ꯅꯍꯥꯁꯤꯡꯒꯤ ꯄꯨꯟꯁꯤ ꯃꯥꯡꯂꯛꯄ ꯌꯥꯕꯒꯤ ꯐꯤꯕꯝꯗ ꯂꯥꯛꯄꯗꯒꯤ ꯃꯐꯝ ꯑꯗꯨꯒꯤ ꯈꯨꯟꯖꯥꯁꯤꯡꯒꯤ ꯃꯔꯛꯇ ꯈꯣꯏꯔꯥꯡ ꯈꯣꯏꯁꯥꯎꯅꯕ ꯊꯣꯛꯍꯜꯂꯦ ꯍꯥꯏꯔꯤ꯫ ꯑꯥꯏꯟ ꯀꯥꯏꯅ ꯀꯨꯀꯤꯁꯤꯡꯅ ꯄꯣꯄꯤ ꯀꯜꯇꯤꯚꯦꯁꯟ ꯇꯧꯔꯤꯕ ꯑꯁꯤ ꯊꯤꯡꯖꯤꯟꯅꯕ ꯃꯐꯝ ꯑꯗꯨꯒꯤ ꯈꯨꯟꯖꯥꯁꯤꯡꯅ ꯃꯅꯤꯄꯨꯔꯒꯤ ꯒꯕꯔꯅꯔ ꯑꯃꯗꯤ ꯌꯨꯅꯤꯌꯟ ꯍꯣꯝ ꯃꯤꯅꯤꯁꯇꯔ ꯑꯃꯤꯠ ꯁꯥꯍꯒꯤ ꯃꯤꯠꯌꯦꯡ ꯆꯤꯡꯁꯤꯜꯂꯛꯂꯤ꯫ ꯈꯨꯟꯖꯥꯁꯤꯡꯅ ꯐꯣꯡꯗꯣꯔꯛꯄꯗ ꯄꯣꯄꯤ ꯊꯥꯕ ꯑꯁꯤꯅ ꯂꯩꯕꯥꯛ ꯑꯁꯤꯒꯤ ꯂꯩꯔꯤꯕ ꯅꯥꯔꯀꯣꯇꯤꯛ ꯂꯣ ꯚꯥꯏꯑꯣꯂꯦꯠ ꯇꯧꯕꯒꯤ ꯃꯊꯛꯇ ꯃꯐꯝ ꯑꯗꯨꯗ ꯂꯩꯔꯤꯕ ꯇꯣꯉꯥꯟ ꯇꯣꯉꯥꯟꯕ ꯀꯝꯃ꯭ꯌꯨꯅꯤꯇꯤꯁꯤꯡꯒꯤ ꯃꯔꯛꯇ ꯄꯤꯁꯐꯨꯜ ꯀꯣꯑꯦꯛꯖꯤꯁꯇꯦꯟꯁ ꯑꯣꯏꯅ ꯂꯩꯔꯤꯕ ꯑꯁꯤꯗ ꯑꯀꯥꯏꯕ ꯊꯣꯛꯍꯜꯂꯛꯄ ꯌꯥꯕꯒꯤ ꯐꯤꯕꯝꯗ ꯂꯩꯔꯦ ꯍꯥꯏꯅꯁꯨ ꯐꯣꯡꯗꯣꯔꯛꯂꯤ꯫ ꯀꯨꯀꯤ-ꯖꯣ ꯃꯤꯌꯥꯝꯅ ꯆꯠꯊꯣꯛ ꯆꯠꯁꯤꯟ ꯇꯧꯕꯗ ꯊꯝꯂꯤꯕ ꯑꯊꯤꯡꯕ ꯑꯁꯤ ꯍꯟꯗꯣꯛꯇ꯭ꯔꯕꯗꯤ NH2ꯗ ꯕ꯭ꯂꯣꯀꯦꯠ ꯇꯧꯔꯒꯅꯤ ꯍꯥꯏꯅ WCK CSOꯅ ꯐꯣꯡꯗꯣꯛꯈ꯭ꯔꯦ꯫ ꯀꯨꯀꯤ-ꯖꯣ ꯃꯤꯌꯥꯝꯅ ꯆꯠꯊꯣꯛ ꯆꯠꯁꯤꯟ ꯇꯧꯕꯗ ꯊꯝꯂꯤꯕ ꯑꯊꯤꯡꯕ ꯑꯁꯤ ꯍꯟꯗꯣꯛꯇ꯭ꯔꯕꯗꯤ NH2ꯗ ꯕ꯭ꯂꯣꯀꯦꯠ ꯇꯧꯔꯒꯅꯤ ꯍꯥꯏꯅ WCK CSOꯅ ꯐꯣꯡꯗꯣꯔꯛꯂꯤ꯫ ꯀꯨꯀꯤ ꯃꯤꯂꯤꯇꯦꯟꯠꯀꯤ ꯃꯤꯡ ꯂꯧꯗꯨꯅ ꯅꯥꯒꯥꯒꯤ ꯑꯦꯟꯁꯦꯁꯇ꯭ꯔꯦꯜ ꯂꯦꯟꯗ ꯀꯨꯀꯤ ꯃꯤꯌꯥꯝꯅ ꯇꯥꯏꯒꯔ ꯑꯃꯗꯤ ꯖꯔꯃꯟ ꯔꯣꯗ ꯍꯥꯏꯅ ꯃꯤꯡ ꯊꯣꯟꯗꯨꯅ ꯀꯥꯡꯄꯣꯛꯄꯤ, ꯀꯥꯡꯒꯨꯏ ꯑꯃꯗꯤ ꯆꯨꯔꯆꯥꯟꯄꯨꯔꯒꯤ ꯁꯣꯡꯄꯤ ꯑꯅꯤꯒꯤ ꯃꯔꯛꯇ ꯁꯦꯝꯂꯤꯕ ꯐꯥꯎꯅꯕ ꯂꯝꯕꯤ ꯑꯁꯤ ꯌꯥꯅꯤꯡꯗꯕ ꯐꯣꯡꯗꯣꯛꯇꯨꯅ FNCCꯅ ꯍꯥꯏꯔꯤꯕ ꯂꯝꯕꯤ ꯑꯁꯤ ꯌꯥꯎꯅ ꯅꯥꯒꯥ ꯃꯤꯌꯥꯝꯅ ꯅꯝꯅ ꯈꯨꯟꯗꯥ ꯂꯩꯇꯥꯗꯨꯅ ꯂꯩꯔꯤꯕ ꯃꯐꯝꯁꯤꯡꯗ ꯀꯨꯀꯤ-ꯖꯣ ꯀꯥꯡꯂꯨꯞꯀꯤ ꯃꯤꯑꯣꯏꯁꯤꯡ ꯆꯠꯊꯣꯛ ꯆꯠꯁꯤꯟ ꯇꯧꯕꯗ ꯊꯤꯡꯕꯒꯤ ꯈꯣꯡꯖꯪ ꯆꯪꯁꯤꯜꯂꯛꯇꯨꯅ ꯂꯥꯛꯈꯤꯕ ꯑꯗꯨ ꯂꯥꯛꯂꯤꯕ ꯊꯥ ꯑꯁꯤꯒꯤ 8ꯒꯤ ꯑꯌꯨꯛ ꯄꯨꯡ 7 ꯐꯥꯎꯕꯒꯤ ꯃꯅꯨꯡꯗ ꯍꯟꯗꯣꯛꯇ꯭ꯔꯕꯗꯤ ꯊꯪꯅꯕ ꯃꯤꯀꯨꯞꯇꯒꯤ ꯍꯧꯗꯨꯅ ꯅꯦꯁꯅꯦꯜ ꯍꯥꯏꯋꯦ ꯑꯅꯤꯗ ꯕ꯭ꯂꯣꯀꯦꯠꯀꯤ ꯈꯣꯡꯖꯪ ꯆꯪꯁꯤꯜꯂꯒꯅꯤ ꯍꯥꯏꯅ ꯀꯥꯡꯄꯣꯛꯄꯤꯗ ꯄꯥꯡꯊꯣꯛꯈꯤꯕ ꯄꯥꯎꯒꯤ ꯃꯤꯐꯝ ꯑꯃꯗ Working Committee of Kuki Civil Society Organizationꯒꯤ ꯁ꯭ꯄꯣꯛꯁꯄꯥꯔꯁꯟ ꯊꯥꯡꯃꯩꯂꯦꯟ ꯀꯤꯞꯖꯦꯟꯅ ꯐꯣꯡꯗꯣꯛꯈꯤꯕꯅꯤ꯫ ꯄꯥꯎꯒꯤ ꯃꯤꯐꯝ ꯑꯗꯨꯗ ꯊꯥꯡꯃꯩꯂꯦꯟ ꯀꯤꯞꯖꯦꯟꯅ ꯍꯥꯏ, ꯍꯧꯈꯤꯕ ꯖꯨꯂꯥꯏ 15ꯗꯒꯤ ꯍꯧꯗꯨꯅ ꯉꯁꯤ ꯐꯥꯎꯕ FNCCꯅ ꯆꯪꯁꯤꯜꯂꯤꯕ ꯏꯟꯗꯤꯐꯤꯅꯤꯠ ꯏꯟꯗꯦꯐꯤꯅꯤꯠ ꯁ꯭ꯇ꯭ꯔꯥꯏꯛ ꯑꯁꯤ ꯑꯟꯁꯤꯚꯤꯂꯥꯏꯖ ꯑꯃꯁꯨꯡ ꯗꯦꯃꯣꯀ꯭ꯔꯦꯇꯤꯛ ꯑꯣꯏꯕ ꯀꯨꯀꯤ-ꯖꯣ ꯃꯤꯌꯥꯝꯗ ꯅꯣꯡꯃꯗ ꯆꯪꯗ꯭ꯔꯕ ꯌꯥꯗ꯭ꯔꯕ ꯇꯉꯥꯏꯐꯗꯕ ꯄꯣꯠꯂꯝꯁꯤꯡ ꯑꯇꯝꯅꯅ ꯐꯪꯍꯟꯗꯅꯕ ꯍꯣꯠꯅꯗꯨꯅ ꯅꯧꯅ ꯏꯊꯅꯤꯛ ꯇꯦꯟꯁꯟ ꯑꯃ ꯁꯥꯒꯠꯅꯅꯕ ꯍꯣꯠꯅꯕ ꯈꯨꯖꯤꯜ ꯊꯧꯔꯥꯡ ꯑꯃꯅꯤ꯫ WKCSOꯒꯤ ꯂꯩꯔꯤꯕ ꯇꯣꯉꯥꯟ ꯇꯣꯉꯥꯟꯕ ꯕꯣꯗꯤꯁꯤꯡꯒ ꯀꯌꯥꯔꯛ ꯍꯟꯅ ꯃꯤꯐꯝ ꯄꯥꯡꯊꯣꯛꯂꯕ ꯃꯇꯨꯡꯗ FNCCꯅ ꯀꯨꯀꯤ-ꯖꯣ ꯃꯤꯌꯥꯝꯒꯤ ꯃꯊꯛꯇ ꯆꯠꯊꯔꯤꯕ ꯏꯟꯗꯦꯐꯤꯅꯤꯠ ꯁ꯭ꯇ꯭ꯔꯥꯏꯛ ꯑꯁꯤ ꯃꯩꯇꯩ ꯐꯨꯔꯨꯞꯀꯤ ꯂꯩꯔꯤꯕ ꯇꯣꯉꯥꯟ ꯇꯣꯉꯥꯟꯕ CSOꯁꯤꯡꯅ ꯏꯟꯁꯤꯟꯗꯨꯅ ꯆꯠꯊꯕꯅꯤ ꯍꯥꯏꯕ ꯈꯪꯕ ꯉꯝꯂꯦ꯫ ꯃꯩꯇꯩꯒꯤ ꯂꯩꯔꯤꯕ CSOꯁꯤꯡ ꯑꯁꯤꯅ FNCCꯕꯨ ꯁ꯭ꯀꯦꯞꯒꯣꯠ ꯑꯣꯏꯅ ꯁꯤꯖꯤꯟꯅꯗꯨꯅ ꯂꯤꯌꯥꯡꯃꯩ ꯅꯥꯒꯥ ꯐꯨꯔꯨꯞꯅ ꯅꯝꯅ ꯈꯨꯟꯗꯥ ꯂꯩꯇꯥꯗꯨꯅ ꯂꯩꯔꯤꯕ ꯃꯐꯝꯁꯤꯡꯗ ꯀꯨꯀꯤ-ꯖꯣ ꯀꯥꯡꯂꯨꯞꯀꯤ ꯃꯤꯑꯣꯏꯁꯤꯡꯕꯨ ꯆꯠꯊꯣꯛ ꯆꯠꯁꯤꯟ ꯇꯧꯕꯗ ꯑꯊꯤꯡꯕ ꯄꯤꯍꯟꯕꯅꯤ꯫ ꯖꯨꯂꯥꯏ 15ꯗꯒꯤ ꯍꯧꯗꯨꯅ ꯀꯨꯀꯤ-ꯖꯣ ꯃꯤꯌꯥꯝꯒꯤ ꯃꯊꯛꯇ ꯆꯪꯁꯤꯜꯂꯛꯂꯤꯕ ꯏꯟꯗꯦꯐꯤꯅꯤꯠ ꯁ꯭ꯇ꯭ꯔꯥꯏꯛ ꯑꯁꯤꯅ ꯐꯨꯔꯨꯞ ꯑꯁꯤꯒꯤ ꯂꯩꯔꯤꯕ ꯃꯤꯌꯥꯝꯅ ꯇꯉꯥꯏ ꯐꯗꯕ ꯄꯣꯠꯂꯝꯁꯤꯡ ꯐꯪꯗꯕꯒꯤ ꯑꯋꯥꯕ ꯀꯌꯥ ꯃꯥꯌꯣꯛꯅꯔꯦ꯫ ꯍꯤꯔꯝ ꯑꯁꯤꯒꯤ ꯃꯇꯥꯡꯗ ꯃꯔꯤ ꯂꯩꯅꯕ ꯁ꯭ꯇꯦꯠ ꯑꯃꯗꯤ ꯁꯦꯟꯇ꯭ꯔꯦꯜ ꯒꯚꯔꯟꯃꯦꯟꯠꯀꯤ ꯃꯊꯛꯇ ꯃꯊꯧ ꯇꯥꯕ ꯊꯕꯛꯁꯤꯡ ꯂꯧꯈꯠꯅꯅꯕ ꯀꯌꯥꯔꯛ ꯍꯟꯅ ꯇꯛꯁꯤꯟꯈ꯭ꯔꯕꯁꯨ ꯉꯁꯤ ꯐꯥꯎꯕ ꯇꯥꯁꯤꯟ ꯎꯁꯤꯟꯅꯗꯨꯅ ꯂꯩꯔꯛꯄ ꯑꯁꯤꯅ ꯇꯉꯥꯏ ꯐꯗꯅ ꯂꯥꯛꯂꯤꯕ ꯊꯥ ꯑꯁꯤꯒꯤ 8ꯒꯤ ꯑꯌꯨꯛ ꯄꯨꯡ 7 ꯐꯥꯎꯕꯒꯤ ꯃꯅꯨꯡꯗ ꯀꯨꯀꯤ-ꯖꯣ ꯃꯤꯌꯥꯝꯒꯤ ꯃꯊꯛꯇ ꯆꯠꯊꯔꯤꯕ ꯏꯟꯗꯦꯐꯤꯅꯤꯠ ꯁ꯭ꯇ꯭ꯔꯥꯏꯛ ꯑꯁꯤ ꯍꯟꯗꯣꯛꯇ꯭ꯔꯕꯗꯤ NH2ꯗ ꯕ꯭ꯂꯣꯀꯦꯠ ꯇꯧꯕꯒꯤ ꯈꯣꯡꯊꯥꯡ ꯑꯁꯤ ꯂꯧꯈꯠꯀꯗꯕꯅꯤ ꯍꯥꯏꯅ ꯄꯥꯎꯒꯤ ꯃꯤꯐꯝ ꯑꯗꯨꯗ WCKCSOꯒꯤ ꯁ꯭ꯄꯣꯛꯁꯄꯥꯔꯁꯟ ꯊꯥꯡꯕꯤꯂꯦꯟ ꯀꯤꯞꯖꯦꯟꯅ ꯃꯈꯥ ꯇꯥꯅ ꯐꯣꯡꯗꯣꯛꯈꯤ꯫ ꯃ꯭ꯌꯥꯟꯃꯥꯔ ꯖꯨꯟꯇꯥꯒꯤ ꯂꯥꯟꯃꯤꯅ ꯔꯦꯖꯤꯁꯇꯦꯟꯁ ꯒ꯭ꯔꯨꯞꯁꯤꯡꯒꯤ ꯀꯟꯇ꯭ꯔꯣꯜ ꯇꯧꯔꯤꯕ ꯁꯒꯥꯡꯒꯤ ꯈꯨꯡꯒꯪ ꯃꯥꯏꯀꯩ ꯃꯔꯤꯗꯒꯤ ꯀꯣꯏꯁꯤꯟꯈ꯭ꯔꯦ ꯍꯥꯏꯔꯤ꯫ ꯃ꯭ꯌꯥꯟꯃꯥꯔꯒꯤ ꯁꯒꯥꯡ ꯔꯤꯖꯟꯒꯤ ꯄꯥꯂꯦ ꯇꯥꯎꯟꯁꯤꯞꯀꯤ ꯃꯅꯨꯡ ꯆꯟꯅ ꯂꯩꯕ ꯀꯥꯟꯗꯣꯟ ꯈꯨꯡꯒꯪ ꯑꯗꯨ ꯔꯦꯖꯤꯁꯇꯦꯟꯁ ꯐꯣꯔꯁꯁꯤꯡꯅ ꯈꯨꯗꯨꯝ ꯆꯟꯗꯨꯅ ꯂꯩꯔꯕꯁꯨ ꯖꯨꯟꯇꯥꯒꯤ ꯂꯥꯟꯃꯤꯁꯤꯡꯅ ꯃꯥꯏꯀꯩ ꯃꯔꯤꯗꯒꯤ ꯀꯣꯏꯁꯤꯟꯈ꯭ꯔꯦ꯫ ꯆꯌꯣꯜ ꯑꯁꯤꯗ ꯔꯦꯖꯤꯁꯇꯦꯟꯁ ꯐꯣꯔꯁꯁꯤꯡ ꯑꯃꯗꯤ ꯖꯨꯟꯇꯥꯒꯤ ꯂꯥꯟꯃꯤꯁꯤꯡꯒꯤ ꯃꯔꯛꯇ ꯑꯈꯟꯅ ꯃꯑꯣꯡꯗ ꯅꯣꯡꯃꯩ ꯀꯥꯞꯅꯕꯒꯤ ꯊꯕꯛ ꯆꯠꯊꯔꯤ꯫ ꯉꯔꯥꯡꯁꯨ ꯀꯥꯟꯗꯣꯟ ꯈꯨꯡꯒꯪꯒꯤ ꯈꯥ ꯊꯪꯕꯗ ꯂꯩꯕ ꯊꯔꯁꯤ ꯈꯨꯡꯒꯪꯗ ꯈꯨꯠ ꯊꯣꯛꯅꯕꯒꯤ ꯑꯅꯧꯕ ꯄꯥꯎ ꯀꯌꯥ ꯂꯥꯛꯈꯤ꯫ ꯔꯦꯖꯤꯁꯇꯦꯟꯁ ꯀꯣꯂꯤꯁꯟꯒꯤ ꯃꯥꯏꯀꯩꯗꯒꯤ ꯕ꯭ꯂꯦꯛ ꯂꯤꯑꯣꯄꯥꯔꯗ ꯑꯥꯔꯃꯤꯒꯤ ꯕꯦꯇꯥꯂꯤꯌꯟ ꯀꯃꯥꯟꯗꯔ ꯀꯣ ꯑꯣꯀꯔꯅ ꯐꯣꯡꯗꯣꯔꯛꯄꯗ ꯈꯨꯠ ꯊꯣꯛꯅꯕ ꯑꯗꯨꯗ ꯖꯨꯟꯇꯥꯒꯤ ꯂꯥꯟꯃꯤ ꯃꯉꯥ ꯍꯥꯠꯈꯤ, ꯂꯣꯏꯅꯅ ꯉꯁꯤ ꯑꯌꯨꯛ ꯑꯍꯦꯟꯕ ꯂꯥꯟꯃꯤꯁꯤꯡ ꯊꯥꯖꯤꯜꯂꯛꯇꯨꯅ ꯃꯐꯝ ꯑꯗꯨ ꯀꯣꯏꯁꯤꯟꯈꯤꯕꯅꯤ ꯍꯥꯏꯔꯤ꯫ ꯄꯤꯄꯜꯁ ꯂꯤꯕꯔꯦꯁꯟ ꯑꯥꯔꯃꯤ ꯑꯃꯁꯨꯡ ꯑꯗꯨꯒ ꯃꯤꯆꯪ ꯑꯣꯏꯕ ꯑꯇꯣꯞꯄ ꯂꯨꯞꯁꯤꯡꯅ ꯖꯨꯟ ꯊꯥꯗ ꯀꯥꯟꯗꯣꯟ ꯄꯨꯂꯤꯁ ꯁ꯭ꯇꯦꯁꯟꯒꯤ ꯖꯨꯟꯇꯥꯒꯤ ꯃꯈꯨꯠꯇꯒꯤ ꯂꯧꯁꯤꯟꯈꯤꯕꯅꯤ꯫ ꯍꯥꯏꯔꯤꯕ ꯄꯨꯂꯤꯁ ꯁ꯭ꯇꯦꯁꯟ ꯑꯗꯨ ꯄꯥꯂꯦ ꯗꯥꯡꯒꯣ ꯀꯥꯂꯦ ꯂꯝꯕꯤꯗ ꯂꯩꯕ ꯌꯥꯝꯅ ꯁ꯭ꯇ꯭ꯔꯦꯇꯦꯖꯤꯛ ꯑꯣꯏꯕ ꯃꯐꯝ ꯑꯃꯗ ꯂꯩꯔꯤꯕꯅꯤ, ꯃꯗꯨꯗ ꯃꯤꯂꯤꯇꯔꯤꯒꯤ ꯇꯦꯝꯄꯔꯔꯤ ꯕꯦꯁ ꯑꯣꯏꯅ ꯖꯨꯟꯇꯥꯅ ꯍꯥꯡꯗꯣꯛꯇꯨꯅ ꯂꯥꯛꯈꯤ꯫ ꯔꯦꯖꯤꯁꯇꯦꯟꯁ ꯒ꯭ꯔꯨꯞꯀꯤ ꯀꯃꯥꯟꯗꯔ ꯀꯣ ꯑꯣꯀꯣꯅ ꯃꯈꯥ ꯇꯥꯈꯤꯕꯗ ꯃꯐꯝ ꯑꯗꯨꯗ ꯖꯨꯟꯇꯥꯒꯤ ꯂꯥꯟꯃꯤ 250ꯔꯣꯝ ꯍꯦꯟꯅ ꯂꯩꯔꯤ꯫ ꯃꯈꯣꯏꯕꯨ ꯁꯧꯒꯠꯇꯨꯅ ꯑꯍꯦꯟꯕ ꯒ꯭ꯔꯨꯞꯁꯤꯡ ꯆꯪꯁꯤꯜꯂꯛꯇꯨꯅ ꯃꯨꯟꯅꯅꯕ ꯍꯣꯠꯅꯔꯛꯂꯤꯕꯅꯤ ꯍꯥꯏꯔꯤ꯫ CM ꯑꯣꯏꯕ ꯑꯣꯏꯗꯕ ꯍꯥꯟꯅꯒꯤ ꯃꯅꯤꯄꯨꯔ ꯑꯣꯏꯍꯟꯅꯕ ꯍꯣꯠꯅꯈꯤꯒꯅꯤ ꯍꯥꯏꯅ ꯑꯦꯟ ꯕꯤꯔꯦꯟꯅ ꯐꯣꯡꯗꯣꯛꯈ꯭ꯔꯦ꯫ ꯇꯨꯡꯒꯤ ꯃꯤꯔꯣꯜ ꯑꯃꯁꯨꯡ ꯂꯝꯗꯝꯁꯤꯒꯤ ꯌꯦꯜꯍꯧꯃꯤꯁꯤꯡ ꯀꯟꯅꯕ ꯗ꯭ꯔꯒ ꯊꯤꯡꯂꯨꯕ, ꯄꯣꯄꯤ ꯌꯥꯟꯊꯠꯂꯨꯕ, ꯎꯃꯪ ꯀꯜꯂꯨꯕ ꯑꯩꯍꯥꯛ ꯃꯊꯧ ꯂꯩꯇꯕ ꯑꯉꯥꯎꯕ ꯇꯥꯍꯜꯂꯦ ꯍꯥꯏꯅ ꯐꯣꯡꯗꯣꯔꯛꯈ꯭ꯔꯦ꯫ ꯃꯇꯥꯡ ꯃꯇꯝꯅ ꯌꯥꯗꯕꯒꯤ ꯆꯤꯐ ꯃꯤꯅꯤꯁꯇꯔ ꯐꯝꯗꯒꯤ ꯅꯝꯗꯨꯅ ꯔꯤꯖꯥꯏꯟ ꯇꯧꯍꯟꯈꯤꯕꯅꯤ꯫ ꯆꯤꯐ ꯃꯤꯅꯤꯁꯇꯔ ꯑꯣꯏꯕ ꯑꯣꯏꯗꯕ ꯍꯥꯟꯅꯒꯤ ꯃꯅꯤꯄꯨꯔ ꯑꯣꯏꯍꯟꯅꯕ, ꯂꯣꯏꯅꯅ IDPꯁꯤꯡ ꯃꯁꯥ ꯃꯁꯥꯒꯤ ꯃꯌꯨꯝꯗ ꯍꯟꯖꯤꯜꯍꯟꯅꯅꯕ ꯂꯦꯞꯇꯅ ꯍꯣꯠꯅꯈꯤꯒꯅꯤ ꯍꯥꯏꯅ ꯍꯥꯟꯅꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯔꯥꯡ ꯏꯝꯐꯥꯜ ꯏꯁꯀꯤ ꯍꯩꯉꯥꯡꯗ ꯂꯩꯕ ꯃꯥꯔꯖꯤꯡ ꯄꯣꯂꯣ ꯇꯨꯔꯤꯖꯝ ꯀꯝꯄ꯭ꯂꯦꯛꯁꯇ ꯅꯨꯃꯤꯠ 5ꯅꯤ ꯆꯨꯞꯅ ꯆꯠꯊꯒꯗꯕ ꯏꯕꯨꯙꯧ ꯃꯥꯔꯖꯤꯡ ꯑꯦꯛꯁꯄꯣ ꯍꯧꯗꯣꯛꯄꯒ ꯃꯔꯤ ꯂꯩꯅꯅ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯗꯨꯅ ꯐꯣꯡꯗꯣꯛꯈꯤꯕꯅꯤ꯫ ꯄꯥꯎꯃꯤꯁꯤꯡꯒꯤ ꯄꯥꯎꯈꯨꯝ ꯄꯤꯔꯗꯨꯅ ꯃꯍꯥꯛꯅ ꯍꯥꯏ, ꯃꯅꯤꯄꯨꯔꯗ ꯄ꯭ꯔꯁꯤꯗꯦꯟꯠ ꯔꯨꯜ ꯃꯇꯧ ꯀꯔꯝꯅ ꯂꯥꯛꯈꯤꯕꯅꯣ ꯍꯥꯏꯕꯁꯤ ꯃꯤꯌꯥꯝꯅꯁꯨ ꯂꯣꯏꯅ ꯈꯪꯅꯔꯕ ꯋꯥꯐꯝꯅꯤ꯫ ꯃꯤꯌꯥꯝꯅꯁꯨ ꯀꯅꯥꯅ ꯀꯅꯥꯅꯣ, ꯀꯅꯥꯅ ꯀꯔꯤ ꯇꯧꯔꯤ, ꯑꯆꯨꯝ ꯑꯔꯥꯟ ꯀꯔꯤꯅꯣ ꯍꯥꯏꯕꯁꯤ ꯃꯌꯦꯛ ꯁꯦꯡꯅ ꯈꯪꯐꯝ ꯊꯣꯛꯏ꯫ PR ꯊꯝꯕꯒꯤ ꯃꯍꯨꯠꯇ ꯃꯤꯌꯥꯝꯅ ꯄꯥꯝꯕ ꯄꯣꯄꯨꯂꯔ ꯒꯚꯔꯟꯃꯦꯟꯠ ꯑꯃ ꯊꯝꯐꯝ ꯊꯣꯛꯏ ꯍꯥꯏꯕꯁꯤ ꯃꯍꯥꯛꯅꯁꯨ ꯍꯧꯕꯗꯒꯤ ꯍꯥꯏꯗꯨꯅ ꯂꯥꯛꯂꯤ꯫ ꯃꯤꯌꯥꯝꯁꯨ ꯂꯣꯏꯅ ꯋꯥꯅꯔꯤꯕꯅꯤ꯫ ꯃꯔꯝ ꯑꯗꯨꯅ ꯃꯤꯌꯥꯝꯒ ꯅꯛꯁꯤꯟꯅꯅ ꯑꯋꯥꯠ ꯑꯄꯥ ꯇꯥꯅꯕ ꯑꯃꯗꯤ ꯊꯕꯛ ꯇꯧꯕ ꯉꯝꯕ ꯄꯣꯄꯨꯂꯔ ꯒꯚꯔꯟꯃꯦꯟꯠ ꯑꯃ ꯊꯝꯕ ꯍꯥꯏꯕꯁꯤ ꯇꯉꯥꯏ ꯐꯗꯦ꯫ ꯃꯃꯥꯡꯗ ꯄꯣꯄꯨꯂꯔ ꯒꯚꯔꯟꯃꯦꯟꯠ ꯑꯃ ꯂꯩꯔꯝꯕ ꯃꯇꯝꯗ ꯁ꯭ꯇꯦꯠ ꯑꯁꯤꯒꯤ ꯐꯤꯕꯝ ꯌꯥꯝꯅ ꯍꯦꯟꯅ ꯁꯥꯐꯅ ꯂꯩꯔꯝꯃꯤ꯫ ꯍꯧꯖꯤꯛꯇꯤ ꯃꯤꯆꯝ ꯃꯤꯌꯥꯝꯗꯤ ꯂꯥꯏꯔꯗꯅ MLA ꯐꯥꯎꯕꯗ ꯂꯩꯉꯥꯛꯀꯤ ꯂꯣꯏꯁꯪꯁꯤꯡꯗ ꯆꯪꯕꯗ ꯅꯨꯡꯉꯥꯏꯇꯕ ꯑꯃ ꯑꯣꯏꯔꯤ ꯍꯥꯏꯈꯤ꯫ Centre for Research on Environmental Development ꯑꯃꯗꯤ North East Women Entrepreneurs Association Manipur Chapter ꯑꯅꯤꯅ ꯈꯨꯠꯁꯝꯅꯗꯨꯅ ꯁꯤꯟꯗꯨꯅ ꯄꯥꯡꯊꯣꯛꯈꯤꯕ ꯏꯕꯨꯙꯧ ꯃꯥꯔꯖꯤꯡ ꯑꯦꯛꯁꯄꯣ 2025 ꯍꯧꯗꯣꯛꯄꯒꯤ ꯊꯧꯔꯝ ꯑꯗꯨꯗ ꯍꯥꯟꯅꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯒ ꯂꯣꯏꯅꯅ ꯏꯟꯗꯤꯌꯥ ꯂꯩꯉꯥꯛꯀꯤ ꯃꯤꯅꯤꯁꯇ꯭ꯔꯤ ꯑꯣꯐ MSMEꯒꯤ ꯑꯦꯁꯤꯁꯇꯦꯟꯠ ꯗꯤꯔꯦꯛꯇꯔ ꯒ꯭ꯔꯦꯗ 1 ꯃꯅꯣꯖ ꯁꯔꯃ ꯑꯃꯗꯤ ꯏꯕꯨꯙꯧ ꯃꯥꯔꯖꯤꯡ ꯈꯨꯕꯝ ꯀꯟꯕ ꯂꯨꯞ ꯍꯩꯉꯥꯡꯒꯤ ꯄ꯭ꯔꯁꯤꯗꯦꯟꯠ ꯅꯥꯎꯔꯦꯝ ꯖꯨꯒꯤꯟ, ꯇ꯭ꯔꯦꯗꯀꯤ ꯄ꯭ꯔꯁꯤꯗꯦꯟꯠ PH ꯑꯥꯔꯌꯕꯔꯇ, ꯅꯦꯋꯦꯒꯤ ꯄ꯭ꯔꯁꯤꯗꯦꯟꯠ ꯀꯥꯡꯖꯝ ꯕꯤꯖꯌꯥ ꯆꯅꯨꯅ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯂꯣꯏꯅꯅ ꯇꯣꯉꯥꯟ ꯇꯣꯉꯥꯟꯕ ꯑꯦꯟꯇꯔꯄ꯭ꯔꯤꯅꯔꯁ, ꯑꯥꯔꯇꯤꯁꯥꯟꯁꯤꯡꯁꯨ ꯑꯦꯛꯁꯄꯣ ꯑꯁꯤꯗ ꯁꯔꯨꯛ ꯌꯥꯈꯤ꯫ ꯊꯧꯔꯝ ꯑꯗꯨꯒꯤ ꯑꯊꯣꯏꯕ ꯃꯤꯊꯨꯡꯂꯦꯟꯒꯤ ꯋꯥꯔꯣꯜ ꯄꯤꯔꯗꯨꯅ ꯅꯣꯡꯊꯣꯝꯕꯝ ꯕꯤꯔꯦꯟꯅ ꯐꯣꯡꯗꯣꯛꯈꯤꯕꯗ, ꯃꯅꯤꯄꯨꯔꯒꯤ ꯂꯩꯕꯥꯛ ꯂꯩꯍꯥꯎꯗꯒꯤ ꯄꯨꯊꯣꯛꯂꯤꯕ ꯄꯣꯠꯊꯣꯛꯁꯤꯡ ꯑꯁꯤ ꯃꯄꯥꯟ ꯂꯝꯒꯤ ꯃꯤꯌꯥꯝꯅꯁꯨ ꯑꯗꯨꯃꯛ ꯄꯥꯝꯅꯩ꯫ MSMEꯒꯤ ꯃꯈꯥꯗ ꯅꯣꯔꯠ ꯏꯁꯀꯤ ꯑꯣꯏꯅ ꯁ꯭ꯃꯣꯜ ꯁ꯭ꯀꯦꯜ ꯏꯟꯗꯁꯇ꯭ꯔꯤ ꯇꯧꯕꯗ ꯃꯅꯤꯄꯨꯔꯅ 2017ꯗ BJPꯅ ꯂꯨꯆꯤꯡꯕ ꯂꯩꯉꯥꯛ ꯂꯥꯛꯄꯗꯒꯤ 2023 ꯃꯦꯒꯤ ꯃꯃꯥꯡ ꯐꯥꯎꯕ ꯆꯍꯤ 7 ꯔꯣꯝ ꯃꯀꯣꯛ ꯊꯣꯡꯗꯨꯅ ꯂꯩꯔꯝꯃꯤ꯫ ꯍꯥꯏꯔꯤꯕ ꯆꯍꯤ 7 ꯑꯁꯤꯗ ꯁ꯭ꯇꯦꯠ ꯑꯁꯤꯒꯤ ꯂꯣ ꯑꯦꯟ ꯑꯣꯔꯗꯔ ꯌꯥꯎꯅ ꯁꯣꯠꯊꯔꯕ ꯍꯤꯔꯝ ꯀꯌꯥ ꯁꯦꯝꯒꯠꯇꯨꯅ ꯆꯥꯎꯈꯠ ꯂꯝꯖꯦꯜ ꯈꯨꯃꯥꯡ ꯆꯥꯎꯁꯤꯟꯕ ꯁ꯭ꯇꯦꯠ ꯑꯃ ꯑꯣꯏꯗꯨꯅ ꯂꯥꯛꯈꯤ ꯍꯥꯏꯅꯁꯨ ꯐꯣꯡꯗꯣꯛꯈꯤ꯫ ꯃꯣꯔꯦꯗꯒꯤ ꯂꯥꯟꯖꯦꯟꯅꯔꯛꯄ ꯅꯨꯄꯤ ꯑꯃ ꯂꯥꯏꯀꯟꯅꯕ ꯉꯝꯗꯅ ꯂꯩꯈꯤꯗ꯭ꯔꯦ꯫ ꯀꯨꯝꯖꯥ 2023ꯒꯤ ꯃꯦ 3ꯗꯒꯤ ꯍꯧꯔꯛꯈꯤꯕ ꯂꯥꯟꯅ ꯃꯔꯝ ꯑꯣꯏꯔꯒ ꯃꯣꯔꯦꯗꯒꯤ ꯂꯥꯟꯖꯦꯜꯂꯛꯇꯨꯅ ꯂꯝꯕꯣꯏ ꯈꯣꯡꯅꯥꯡꯈꯣꯡ ꯔꯤꯂꯤꯐ ꯀꯦꯝꯞꯇ ꯆꯪꯖꯐꯝ ꯂꯧꯗꯨꯅ ꯂꯩꯕꯤ ꯃꯣꯔꯦꯗꯒꯤ ꯅꯨꯄꯤ IDP ꯑꯃ ꯉꯔꯥꯡ ꯂꯩꯈꯤꯗ꯭ꯔꯦ꯫ ꯂꯩꯈꯤꯗ꯭ꯔꯕ ꯅꯨꯄꯤ ꯑꯗꯨꯒꯤ ꯃꯃꯤꯡ ꯁꯣꯔꯣꯛꯈꯥꯏꯕꯝ ꯏꯕꯦꯆꯥ, ꯆꯍꯤ 55, ꯃꯄꯨꯔꯣꯏꯕ ꯂꯩꯈꯤꯗ꯭ꯔꯕ S ꯕꯤꯔꯕꯟ ꯀꯧꯏ꯫ ꯃꯣꯔꯦ ꯄ꯭ꯔꯦꯝꯅꯒꯔ ꯂꯩꯀꯥꯏꯗꯒꯤꯅꯤ꯫ ꯂꯩꯈꯤꯗ꯭ꯔꯕ ꯅꯨꯄꯤ ꯑꯗꯨ ꯊꯥ ꯑꯁꯤꯒꯤ 4ꯗ ꯂꯝꯕꯣꯏ ꯈꯣꯡꯅꯥꯡꯈꯣꯡ ꯔꯤꯂꯤꯐ ꯀꯦꯝꯞꯇ ꯂꯩꯔꯤꯉꯩꯗ ꯈꯪꯍꯧꯗꯅ BP stroke ꯇꯧꯔꯛꯄꯗꯒꯤ ꯔꯤꯝꯁ ꯍꯣꯁꯄꯤꯇꯥꯜꯗ ꯄꯨꯈꯠꯇꯨꯅ ꯂꯥꯌꯦꯡ ꯆꯠꯊꯔꯝꯂꯕ ꯃꯇꯨꯡ ꯔꯤꯝꯁꯀꯤ ꯗꯣꯛꯇꯔꯁꯤꯡꯅ ꯑꯅꯥꯕꯒꯤ ꯐꯤꯕꯝ ꯑꯁꯤ ꯈꯔ ꯁꯦꯔꯤꯌꯁ ꯑꯣꯏꯔꯦ ꯍꯥꯏꯅ ꯈꯪꯍꯜꯂꯛꯄꯗꯒꯤ ꯕꯕꯤꯅꯥ ꯍꯣꯁꯄꯤꯇꯥꯜꯗ ꯔꯤꯐꯔ ꯇꯧꯔꯛꯇꯨꯅ ꯑꯅꯥ ꯂꯥꯌꯦꯡ ꯆꯠꯊꯔꯝꯂꯕ ꯃꯇꯨꯡ ꯉꯔꯥꯡ ꯂꯥꯏꯀꯟꯅꯕ ꯉꯝꯗꯅ ꯂꯩꯈꯤꯗꯕꯅꯤ ꯍꯥꯏꯔꯤ꯫ ꯃꯅꯤꯄꯨꯔꯗ ꯍꯧꯖꯤꯛ ꯊꯣꯛꯂꯤꯕ ꯂꯥꯟ ꯑꯁꯤꯅ ꯃꯔꯝ ꯑꯣꯏꯔꯒ ꯂꯥꯟꯖꯦꯜꯂꯛꯇꯨꯅ ꯇꯣꯉꯥꯟ ꯇꯣꯉꯥꯟꯕ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕ IDPꯁꯤꯡꯅ ꯅꯥꯔꯛ ꯌꯦꯛꯂꯛꯄ ꯃꯇꯝꯗ ꯑꯅꯥ ꯂꯥꯌꯦꯡ ꯆꯠꯊꯅꯕ ꯁꯦꯜ ꯊꯨꯝꯒꯤ ꯑꯋꯥꯠꯄ ꯀꯌꯥ ꯃꯥꯌꯣꯛꯅꯕꯅ ꯃꯔꯝ ꯑꯣꯏꯔꯒ IDPꯒꯤ ꯃꯤꯑꯣꯏ ꯀꯌꯥ ꯂꯩꯈꯤꯗ꯭ꯔꯦ, ꯑꯗꯨꯒ ꯀꯌꯥ ꯑꯃꯅ ꯍꯧꯖꯤꯛ ꯍꯧꯖꯤꯛ ꯑꯅꯥ ꯂꯥꯌꯦꯡ ꯆꯠꯊꯗꯨꯅ ꯌꯥꯝꯅ ꯋꯥꯅ ꯂꯩꯕꯁꯨ ꯌꯥꯎꯔꯤ꯫ ꯔꯤꯂꯤꯐ ꯀꯦꯝꯞꯁꯤꯡꯗ ꯑꯋꯥꯕ ꯀꯌꯥ ꯃꯥꯌꯣꯛꯅꯗꯨꯅ ꯋꯥꯅ ꯈꯥꯡꯂꯤꯕ IDPꯁꯤꯡꯕꯨ ꯅꯨꯡꯁꯤꯕꯤꯗꯨꯅ ꯑꯊꯨꯕꯗ ꯂꯩꯉꯥꯛ ꯑꯃꯗꯤ ꯃꯔꯤ ꯂꯩꯅꯕ ꯍꯦꯜꯊ ꯗꯤꯄꯥꯔꯠꯃꯦꯟꯠꯁꯤꯡꯅ ꯃꯤꯠꯌꯦꯡ ꯆꯪꯕꯤꯌꯨ ꯍꯥꯏꯅ ꯃꯣꯔꯦꯒꯤ ꯃꯩꯇꯩ IDPꯁꯤꯡꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯅꯥꯀꯜ ꯑꯃꯔꯣꯝꯗ ꯀꯥꯡꯅ ꯆꯤꯛꯄꯒꯤ ꯂꯥꯏꯅꯥꯅ ꯅꯥꯗꯨꯅ ꯆꯍꯤ 15ꯒꯤ ꯅꯨꯄꯥ ꯃꯆꯥ ꯑꯃ ꯂꯩꯈꯤꯗ꯭ꯔꯦ꯫ ꯀꯥꯡꯅ ꯆꯤꯛꯄꯗꯒꯤ ꯖꯄꯥꯅꯤꯁ ꯑꯦꯟꯁꯦꯐꯦꯂꯥꯏꯇꯤꯁꯅ ꯅꯥꯗꯨꯅ ꯏꯝꯐꯥꯜ ꯏꯁ ꯗꯤꯁꯇ꯭ꯔꯤꯛꯀꯤ ꯐꯪꯅꯨꯡ ꯑꯋꯥꯡ ꯂꯩꯀꯥꯏꯗꯒꯤ ꯆꯍꯤ 15ꯔꯣꯝ ꯈꯛꯇꯃꯛ ꯉꯥꯏꯔꯤꯕ ꯅꯨꯄꯥ ꯃꯆꯥ ꯑꯃ ꯂꯩꯈꯤꯗ꯭ꯔꯦ꯫ ꯂꯩꯈꯤꯗ꯭ꯔꯕ ꯅꯨꯄꯥ ꯃꯆꯥ ꯑꯗꯨ ꯈꯨꯟꯗꯣꯡꯕꯝ ꯏꯕꯣꯝꯆꯥꯒꯤ ꯃꯆꯥꯅꯨꯄꯥ ꯈꯨꯟꯗꯣꯡꯕꯝ ꯏꯂꯟ ꯀꯧꯏ꯫ ꯃꯍꯥꯛ ꯊꯥ ꯑꯁꯤꯒꯤ 2ꯗ ꯖꯦꯅꯤꯝꯁ ꯍꯣꯁꯄꯤꯇꯥꯜꯗ ꯇꯦꯁ ꯇꯧꯕꯗ JEꯅ ꯅꯥꯔꯦ ꯈꯪꯕ ꯉꯝꯂꯛꯈꯤꯕꯅꯤ꯫ ꯗꯣꯛꯇꯔꯁꯤꯡꯅ ꯃꯊꯧ ꯇꯥꯕ ꯂꯥꯌꯦꯡ ꯄꯊꯥꯞ ꯆꯠꯊꯗꯨꯅ ꯂꯥꯏꯀꯟꯅꯔꯝꯂꯕ ꯃꯇꯨꯡ ꯀꯟꯕ ꯉꯝꯗꯗꯨꯅ ꯑꯥꯒꯁ 4ꯗ ꯂꯩꯈꯤꯗꯕꯅꯤ ꯍꯥꯏꯅ ꯐꯛꯅꯨꯡ ꯁꯣꯁꯤꯌꯦꯜ ꯌꯨꯊ ꯀ꯭ꯂꯕꯅ ꯐꯣꯡꯗꯣꯔꯛꯂꯤ꯫ ꯀꯥꯡꯅ ꯆꯤꯛꯄꯗꯒꯤ ꯃꯤꯑꯣꯏ ꯑꯃ ꯂꯩꯈꯤꯗꯕꯗꯒꯤ ꯐꯛꯅꯨꯡ ꯑꯋꯥꯡ ꯂꯩꯀꯥꯏꯒꯤ ꯑꯀꯣꯏꯕꯗ ꯂꯩꯀꯥꯏꯒꯤ ꯀ꯭ꯂꯕ ꯑꯃꯗꯤ ꯃꯩꯔꯥ ꯄꯥꯏꯕꯤꯁꯤꯡꯅ Vector Borne Diseases Control Programme Imphal ꯏꯁꯀ ꯈꯨꯠꯁꯝꯅꯗꯨꯅ ꯐꯣꯒꯤꯡ ꯀꯥꯞꯊꯣꯛꯄꯒꯤ ꯊꯕꯛ ꯆꯠꯊꯈ꯭ꯔꯦ ꯍꯥꯏꯔꯤ꯫ ꯀꯥꯡꯅ ꯆꯤꯛꯄꯗꯒꯤ ꯊꯣꯛꯍꯟꯕ ꯂꯥꯏꯅꯥ ꯗꯦꯡꯒꯤꯒꯤ ꯑꯣꯏꯅꯁꯨ ꯍꯧꯖꯤꯛ ꯍꯧꯖꯤꯛ ꯏꯝꯐꯥꯜ ꯋꯦꯁꯇ ꯄꯣꯖꯤꯇꯤꯚ ꯀꯦꯁ ꯌꯥꯝꯅ ꯊꯦꯡꯅꯔꯤ꯫ ꯃꯊꯪ ꯏꯝꯐꯥꯜ ꯏꯁ, ꯊꯧꯕꯥꯜ, ꯕꯤꯁꯅꯨꯄꯨꯔ, ꯀꯛꯆꯤꯡ, ꯎꯈ꯭ꯔꯨꯜ ꯑꯃꯗꯤ ꯆꯥꯟꯗꯦꯜꯗ ꯊꯦꯡꯅꯔꯤ ꯍꯥꯏꯔꯤ꯫ ꯔꯤꯖꯥꯔꯚ ꯐꯣꯔꯦꯁꯇ ꯎ ꯌꯥꯜꯂꯝꯕ ꯃꯤꯑꯣꯏ ꯅꯤꯄꯥꯟ ꯐꯥꯔꯦ ꯍꯥꯏꯔꯤ꯫ ꯀꯛꯆꯤꯡ ꯗꯤꯁꯇ꯭ꯔꯤꯛꯀꯤ ꯈꯨꯅꯨꯗ ꯂꯥꯏꯆꯤꯡ ꯔꯤꯖꯥꯔꯚ ꯐꯣꯔꯦꯁꯠꯀꯤ ꯃꯅꯨꯡ ꯆꯟꯕ ꯂꯥꯏꯐꯝ ꯂꯧꯅꯨꯡꯗ ꯎ ꯌꯥꯜꯂꯝꯕ ꯃꯤꯑꯣꯏ ꯅꯤꯄꯥꯟ ꯃꯦꯆꯤꯟꯒ ꯀꯣꯟꯅꯅ ꯐꯥꯔꯦ꯫ ꯄꯥꯎꯒꯤ ꯁꯣꯔꯁ ꯑꯃꯒꯤ ꯃꯇꯨꯡ ꯏꯟꯅ, ꯔꯤꯖꯥꯔꯚ ꯐꯣꯔꯦꯁꯠ ꯑꯦꯔꯤꯌꯥ ꯑꯁꯤꯗ ꯀꯅꯥꯒꯨꯝꯕ ꯃꯤꯑꯣꯏ ꯈꯔꯅ ꯎ ꯌꯥꯟꯊꯠꯂꯒ ꯈꯥꯏꯗꯣꯛꯄꯒꯤ ꯊꯕꯛ ꯆꯠꯊꯔꯦ ꯍꯥꯏꯕꯒꯤ ꯄꯥꯎ ꯐꯪꯕꯗꯒꯤ ꯊꯧꯕꯥꯜ ꯐꯣꯔꯦꯁꯠ ꯗꯤꯕꯤꯖꯟꯒꯤ DFO Leishangthem ꯖꯤꯁꯤꯂꯤꯒꯤ ꯃꯤꯠꯌꯦꯡ ꯃꯈꯥꯗ ꯀꯛꯆꯤꯡ ꯔꯦꯟꯖꯀꯤ ꯔꯦꯟꯖ ꯑꯣꯐꯤꯁꯥꯔ ꯍꯨꯏꯗ꯭ꯔꯣꯝ ꯁꯨꯟꯗꯔꯅ ꯂꯨꯆꯤꯡꯕ ꯐꯣꯔꯦꯁꯠ ꯁ꯭ꯇꯥꯐꯁꯤꯡ ꯆꯪꯁꯤꯟꯗꯨꯅ ꯌꯦꯡꯁꯤꯟꯕꯗ ꯎ ꯄꯥꯝꯕꯤ ꯀꯌꯥ ꯌꯥꯟꯊꯠꯂꯝꯕ ꯑꯃꯗꯤ ꯈꯥꯏꯗꯠꯂꯝꯕ ꯊꯦꯡꯅꯈꯤ꯫ ꯎꯁꯤꯡ ꯑꯗꯨ ꯌꯥꯜꯂꯝꯕ ꯃꯤꯑꯣꯏ ꯅꯤꯄꯥꯟ ꯁꯛꯇꯤꯃꯥꯟ ꯇ꯭ꯔꯛ ꯑꯃꯗ ꯎ ꯈꯥꯏꯕꯗ ꯁꯤꯖꯤꯟꯅꯕ ꯃꯣꯗꯤꯐꯥꯏ ꯇꯧꯔꯕ ꯇ꯭ꯔꯦꯛꯇꯔ ꯐꯥꯒꯠꯈ꯭ꯔꯦ꯫ ꯐꯥꯔꯕ ꯃꯤꯑꯣꯏ ꯅꯤꯄꯥꯟ ꯑꯗꯨꯒꯤ ꯃꯊꯛꯇ ꯏꯟꯗꯤꯌꯟ ꯐꯣꯔꯦꯁꯠ ꯑꯦꯛꯀꯤ ꯃꯈꯥꯗ ꯂꯣꯒꯤ ꯑꯣꯏꯕ ꯆꯞ ꯆꯥꯕ ꯊꯕꯛ ꯂꯧꯈꯠꯂꯒꯅꯤ ꯍꯥꯏꯔꯤ꯫ ꯕꯣꯁꯦꯝ ꯑꯃꯗꯤ ꯀꯣꯁꯦꯝ ꯄꯨꯟꯁꯤꯟꯅꯅꯕ ꯃꯤꯅꯤꯁꯇ꯭ꯔꯤꯒꯤ ꯏꯟꯁꯇ꯭ꯔꯛꯁꯟ ꯂꯥꯛꯂꯦ ꯍꯥꯏꯔꯤ꯫ ꯀꯨꯝꯖꯥ 2027ꯗꯒꯤ ꯀꯣꯁꯦꯝꯅ ꯂꯧꯕ ꯀ꯭ꯂꯥꯁ 12 ꯑꯦꯛꯖꯥꯝ ꯒ꯭ꯔꯦꯗꯤꯡ ꯁꯤꯁꯇꯦꯝ ꯑꯣꯜꯂꯒꯅꯤ ꯍꯥꯏꯔꯤ꯫ Board of Secondary Education Manipur, ꯕꯣꯁꯦꯝ ꯑꯃꯁꯨꯡ Council of Higher Secondary Education Manipur, ꯀꯣꯁꯦꯝ ꯑꯁꯤ ꯃꯃꯤꯡ ꯑꯃꯒꯤ ꯃꯈꯥꯗ ꯑꯃꯠꯇ ꯑꯣꯏꯅ ꯄꯨꯟꯁꯤꯟꯅꯕ ꯑꯦꯖꯨꯀꯦꯁꯟ ꯃꯤꯅꯤꯁꯇ꯭ꯔꯤꯒꯤ ꯏꯟꯁꯇ꯭ꯔꯛꯁꯟ ꯂꯥꯛꯂꯦ ꯍꯥꯏꯅ ꯀꯣꯁꯦꯝꯒꯤ ꯁꯦꯀ꯭ꯔꯦꯇꯔꯤ ꯈꯨꯟꯗ꯭ꯔꯥꯛꯄꯝ ꯑꯁꯤꯀꯨꯃꯥꯔꯅ ꯐꯣꯡꯗꯣꯛꯈ꯭ꯔꯦ꯫ ꯉꯔꯥꯡ ꯏꯝꯐꯥꯜ ꯋꯦꯁꯀꯤ ꯃꯣꯡꯁꯥꯡꯒꯩꯗ ꯂꯩꯕ ꯇ꯭ꯔꯤꯅꯤꯇꯤ ꯄꯕ꯭ꯂꯤꯛ ꯁ꯭ꯀꯨꯜꯒꯤ ꯁꯤꯜꯚꯔ ꯖꯨꯕꯤꯂꯤ ꯁꯦꯂꯦꯕ꯭ꯔꯦꯁꯟ ꯑꯃꯁꯨꯡ ꯆꯍꯤ ꯑꯁꯤꯒꯤ HSLC ꯑꯦꯛꯖꯥꯃꯤꯅꯦꯁꯟꯗ ꯃꯥꯔꯛ ꯋꯥꯡꯅ ꯐꯪꯕ ꯃꯍꯩꯔꯣꯏꯁꯤꯡ ꯑꯣꯛꯄꯒꯤ ꯊꯧꯔꯝꯗ ꯑꯁꯤꯀꯨꯃꯥꯔꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯕꯣꯁꯦꯝ ꯑꯃꯁꯨꯡ ꯀꯣꯁꯦꯝ ꯑꯁꯤ ꯃꯇꯝ ꯈꯔꯒꯤ ꯃꯇꯨꯡꯗ ꯇꯣꯉꯥꯟ ꯇꯣꯉꯥꯟꯕ ꯃꯃꯤꯡꯗ ꯇꯣꯉꯥꯟ ꯇꯣꯉꯥꯟꯕ ꯃꯃꯤꯡꯗ ꯂꯩꯔꯤꯕ ꯁꯤ ꯂꯩꯔꯔꯣꯏ꯫ ꯃꯤꯅꯤꯁꯇ꯭ꯔꯤ ꯑꯣꯐ ꯑꯦꯖꯨꯀꯦꯁꯟꯗꯒꯤ ꯄꯤꯔꯛꯄ ꯏꯟꯁꯇ꯭ꯔꯛꯁꯟꯒꯤ ꯃꯇꯨꯡ ꯏꯟꯅ ꯕꯣꯁꯦꯝ ꯑꯃꯁꯨꯡ ꯀꯣꯁꯦꯝ ꯄꯨꯟꯁꯤꯟꯕ ꯌꯥꯅꯅꯕ ꯂꯩꯉꯥꯛꯅ ꯃꯃꯤꯡ ꯑꯃ ꯊꯣꯜꯂꯒꯅꯤ꯫ ꯍꯥꯏꯔꯤꯕ ꯊꯕꯛ ꯑꯁꯤ ꯃꯇꯝ ꯀꯌꯥꯝ ꯀꯨꯏꯅ ꯆꯪꯒꯗꯒꯦ ꯍꯥꯏꯕꯗꯨꯗꯤ ꯍꯧꯖꯤꯛꯀꯤ ꯑꯣꯏꯅ ꯍꯥꯏꯕ ꯉꯝꯗ꯭ꯔꯦ꯫ ꯕꯣꯁꯦꯝꯒꯤ ꯑꯣꯏꯅ ꯀ꯭ꯂꯥꯁ 10ꯒꯤ ꯑꯦꯛꯖꯥꯃꯤꯅꯦꯁꯟ ꯑꯁꯤ ꯒ꯭ꯔꯦꯗꯤꯡ ꯁꯤꯁꯇꯦꯝ ꯑꯣꯟꯈꯤꯕꯒꯨꯝ ꯀꯣꯁꯦꯝꯒꯤ ꯑꯣꯏꯅꯁꯨ ꯀꯨꯝꯖꯥ 2027ꯗꯒꯤ ꯀ꯭ꯂꯥꯁ 12ꯀꯤ ꯑꯦꯛꯖꯥꯃꯤꯅꯦꯁꯟ ꯑꯁꯤ ꯒ꯭ꯔꯦꯗꯤꯡ ꯁꯤꯁꯇꯦꯝ ꯑꯣꯏꯔꯒꯅꯤ ꯍꯥꯏꯅꯁꯨ ꯀꯣꯁꯦꯝꯒꯤ ꯁꯦꯀ꯭ꯔꯦꯇꯔꯤ ꯑꯁꯤꯀꯨꯃꯥꯔꯅ ꯃꯈꯥ ꯇꯥꯈꯤ꯫ ꯉꯔꯥꯡꯒꯤ ꯊꯧꯔꯝ ꯑꯗꯨꯗ ꯇ꯭ꯔꯤꯅꯤꯇꯤ ꯄꯕ꯭ꯂꯤꯛ ꯁ꯭ꯀꯨꯜꯒꯤ ꯑꯐꯕ ꯑꯣꯖꯥꯁꯤꯡ ꯌꯥꯎꯅ ꯁ꯭ꯀꯨꯜꯒꯤ ꯃꯤꯡꯆꯠ ꯄꯨꯔꯛꯈ꯭ꯔꯕ ꯃꯍꯩꯔꯣꯏꯁꯤꯡꯗ ꯃꯅꯥ ꯄꯤꯗꯨꯅ ꯄꯨꯛꯅꯤꯡ ꯊꯧꯒꯠꯈꯤ ꯍꯥꯏꯔꯤ꯫ ꯔꯁꯤꯌꯥꯒꯤ ꯊꯥꯎ ꯂꯩꯔꯨꯕꯒꯤ ꯇ꯭ꯔꯝꯞꯅ ꯏꯟꯗꯤꯌꯥꯗ ꯊꯝꯕ ꯇꯥꯔꯤꯐ ꯆꯥꯗ 50 ꯌꯧꯍꯟꯈ꯭ꯔꯦ, ꯏꯟꯗꯤꯌꯥꯗ ꯆꯥꯎꯅ ꯃꯥꯡꯖꯕꯅꯤ ꯍꯥꯏꯅ ꯐꯣꯡꯗꯣꯔꯛꯈ꯭ꯔꯦ꯫ USAꯒꯤ ꯄ꯭ꯔꯁꯤꯗꯦꯟꯠ ꯗꯣꯅꯥꯜꯗ ꯇ꯭ꯔꯝꯞꯅ ꯏꯟꯗꯤꯌꯥꯅ ꯔꯁꯤꯌꯥꯗꯒꯤ ꯊꯥꯎ ꯂꯩꯔꯨꯕꯒꯤꯗꯃꯛ ꯉꯁꯤ ꯑꯦꯛꯖꯤꯀ꯭ꯌꯨꯇꯤꯚ ꯑꯣꯔꯗꯔ ꯑꯃ ꯈꯨꯌꯦꯛ ꯄꯤꯗꯨꯅ ꯏꯟꯗꯤꯌꯥꯗ ꯑꯍꯦꯟꯕ ꯆꯥꯗ 25ꯒꯤ ꯇꯥꯔꯤꯐ ꯍꯥꯞꯆꯤꯟꯗꯨꯅ ꯍꯥꯟꯅ ꯊꯝꯈꯤꯕ ꯇꯥꯔꯤꯐ ꯑꯗꯨꯗꯒꯤ ꯄꯨꯟꯅ ꯆꯥꯗ 50 ꯁꯨꯔꯛꯄ ꯑꯁꯤꯅ ꯏꯟꯗꯤꯌꯥꯗ ꯆꯥꯎꯅ ꯃꯥꯡꯖꯔꯒꯅꯤ ꯍꯥꯏꯅ ꯁꯥꯁꯤ ꯊꯥꯔꯨꯔꯅ ꯐꯣꯡꯗꯣꯛꯈ꯭ꯔꯦ꯫ ꯇ꯭ꯔꯝꯞꯅ ꯉꯁꯤ ꯈꯨꯌꯦꯛ ꯄꯤꯈꯤꯕ ꯑꯣꯔꯗꯔ ꯑꯗꯨꯗ ꯂꯩꯕꯥꯛ ꯑꯗꯨꯒꯤ ꯅꯦꯁꯅꯦꯜ ꯁꯦꯀ꯭ꯌꯨꯔꯤꯇꯤ ꯑꯃꯁꯨꯡ ꯐꯣꯔꯦꯟ ꯄꯣꯂꯤꯁꯤꯒ ꯃꯔꯤ ꯌꯥꯝꯅ ꯂꯩꯅꯩ꯫ ꯃꯍꯥꯛꯅ ꯃꯈꯥ ꯇꯥꯔꯗꯨꯅ ꯇꯥꯔꯗꯨꯅ ꯏꯟꯗꯤꯌꯥꯅ ꯔꯁꯤꯌꯥꯒꯤ ꯊꯥꯎꯁꯤꯡ ꯑꯁꯤ ꯗꯥꯏꯔꯦꯛ ꯅꯠꯇ꯭ꯔꯒ ꯏꯟꯗꯥꯏꯔꯦꯛꯇ ꯑꯣꯏꯅ ꯂꯩꯁꯤꯟꯗꯨꯅ USAꯗ ꯑꯆꯧꯕ ꯊ꯭ꯔꯦꯠ ꯑꯃ ꯄꯤꯔꯤꯕꯅꯤ ꯍꯥꯏꯈꯤ꯫ ꯍꯥꯟꯅꯒꯤ ꯆꯥꯗ 25ꯒꯤ ꯇꯥꯔꯤꯐ ꯑꯗꯨ ꯍꯌꯦꯡꯗꯒꯤ ꯆꯠꯅꯕ ꯍꯧꯒꯗꯧꯔꯤꯕꯅꯤ, ꯑꯗꯨꯒ ꯅꯧꯅ ꯍꯥꯞꯆꯤꯜꯂꯛꯄ ꯆꯥꯗ 25ꯒꯤ ꯇꯥꯔꯤꯐ ꯑꯗꯨꯅ ꯅꯨꯃꯤꯠ 21ꯅꯤ ꯂꯩꯔꯒ ꯆꯠꯅꯕ ꯍꯧꯒꯅꯤ꯫ ꯍꯥꯏꯔꯤꯕ ꯇꯥꯔꯤꯐꯁꯤꯡ ꯑꯁꯤ USAꯗ ꯄꯨꯁꯤꯜꯂꯛꯄ ꯏꯟꯗꯤꯌꯥꯒꯤ ꯄꯣꯠꯂꯝ ꯈꯨꯗꯤꯡꯃꯛꯇ ꯂꯩꯒꯗꯧꯔꯤꯕꯅꯤ, ꯑꯗꯨꯕꯨ ꯂꯝꯕꯦꯜꯗ ꯃꯥꯡꯖꯧꯅꯅ ꯊꯥꯈ꯭ꯔꯕ ꯑꯃꯗꯤ ꯇ꯭ꯔꯥꯟꯖꯤꯠꯇ ꯂꯩꯔꯤꯕ ꯄꯣꯠꯂꯝ ꯈꯔꯒꯤ ꯑꯣꯏꯅꯗꯤ ꯇꯥꯔꯤꯐꯁꯤꯡ ꯑꯁꯤ ꯆꯠꯅꯔꯣꯏꯗꯧꯔꯤ꯫ ꯂꯩꯕꯥꯛꯄꯣꯛꯄ ꯅꯨꯃꯤꯠꯀꯤ ꯑꯉꯟꯕꯗ ꯇ꯭ꯔꯝꯞꯅ ꯏꯟꯗꯤꯌꯥꯗ ꯑꯍꯦꯟꯕ ꯇꯥꯔꯤꯐ ꯊꯝꯂꯛꯄ ꯌꯥꯏ ꯍꯥꯏꯅ ꯐꯣꯡꯗꯣꯛꯈ꯭ꯔꯕ ꯃꯇꯨꯡ, ꯏꯟꯗꯤꯌꯥꯅ ꯔꯁꯤꯌꯥꯒꯤ ꯊꯥꯎꯁꯤꯡ ꯃꯈꯥ ꯇꯥꯅ ꯂꯩꯈꯤꯒꯅꯤ ꯍꯥꯏꯅ ꯄꯥꯔꯂꯤꯌꯥꯃꯦꯟꯠꯇ ꯁꯤꯕ ꯁꯦꯅꯥ UTꯒꯤ MP Priyanka ꯆꯀ꯭ꯔꯕꯦꯗꯤꯅ ꯐꯣꯡꯗꯣꯛꯈꯤ꯫ ꯏꯟꯗꯤꯌꯥꯅ ꯃꯥꯂꯦꯝꯗ ꯈ꯭ꯋꯥꯏꯗꯒꯤ ꯌꯥꯝꯅ USAꯗ ꯇꯦꯛꯁ ꯊꯤꯕ ꯂꯩꯕꯥꯛ ꯑꯗꯨ ꯑꯣꯏꯒꯗꯧꯔꯤꯕ꯭ꯔꯥ ꯍꯪꯈꯤ꯫ ꯀꯪꯒ꯭ꯔꯦꯁꯀꯤ MP ꯁꯥꯁꯤ ꯊꯥꯔꯨꯔꯅ ꯄꯥꯎ ꯑꯁꯤ ꯏꯟꯗꯤꯌꯥꯒꯤ ꯑꯣꯏꯅ ꯑꯐꯕ ꯅꯠꯇꯦ, ꯇꯥꯔꯤꯐ ꯍꯟꯊꯕ ꯂꯩꯕꯥꯛꯁꯤꯡꯗꯒꯤ ꯄꯣꯠ ꯍꯦꯟꯅ ꯂꯩꯔꯣꯏꯗꯕꯒꯤ ꯐꯤꯕꯝ ꯂꯥꯛꯂꯒꯅꯤ ꯍꯥꯏꯅ ꯐꯣꯡꯗꯣꯛꯈꯤ꯫ ꯂꯨꯄꯥ ꯂꯥꯈ 15ꯒꯤ ꯃꯅꯥ ꯂꯥꯎꯊꯣꯛꯈ꯭ꯔꯕ ꯃꯥꯋꯤꯁ ꯆꯤꯐ ꯍꯥꯠꯈ꯭ꯔꯦ ꯍꯥꯏꯔꯤ꯫ ꯖꯥꯔꯈꯟ ꯄꯨꯂꯤꯁꯅ ꯊꯤ ꯍꯨꯝꯕꯒꯤ ꯊꯕꯛ ꯆꯠꯊꯕꯗ ꯃꯥꯋꯤꯁꯀꯤ ꯑꯣꯔꯒꯅꯥꯏꯖꯦꯁꯟ ꯑꯃ ꯑꯣꯏꯔꯤꯕ People's Liberation Front of India, PLFIꯒꯤ chief Martin ꯀꯥꯔꯀꯦꯇꯥ ꯍꯧꯈꯤꯕ ꯑꯍꯤꯡꯒꯤ ꯑꯊꯦꯡꯕꯗ ꯖꯥꯔꯈꯟꯒꯤ ꯎꯃꯪ ꯑꯃꯗ ꯍꯥꯠꯈ꯭ꯔꯦ ꯍꯥꯏꯔꯤ꯫ PLFIꯒꯤ ꯆꯤꯐ ꯃꯥꯔꯇꯤꯟ ꯀꯥꯔꯀꯦꯇꯥ ꯑꯁꯤ ꯖꯥꯔꯈꯟ ꯄꯨꯂꯤꯁꯅ ꯃꯇꯝ ꯁꯥꯡꯅ ꯐꯥꯅꯕꯒꯤꯗꯃꯛ ꯇꯥꯟꯅꯔꯛꯈꯤꯕ ꯃꯤꯁꯛ ꯑꯃꯅꯤ꯫ ꯃꯍꯥꯛꯄꯨ ꯍꯤꯡꯅ ꯐꯥꯕ ꯅꯠꯇ꯭ꯔꯒ ꯍꯥꯠꯄ ꯉꯝꯕꯗ ꯂꯨꯄꯥ ꯂꯥꯈ 15ꯒꯤ ꯃꯅꯥꯁꯨ ꯂꯥꯎꯊꯣꯛꯈ꯭ꯔꯕꯅꯤ꯫ ꯄꯨꯂꯤꯁꯅ ꯐꯣꯡꯗꯣꯔꯛꯄꯒꯤ ꯃꯇꯨꯡ ꯏꯟꯅ PLFIꯒꯤ ꯍꯥꯟꯅꯒꯤ ꯆꯤꯐ ꯗꯤꯐꯦꯟꯁ ꯒꯣꯄꯦꯕꯨ ꯑꯣꯊꯣꯔꯤꯇꯤꯁꯤꯡꯅ ꯅꯦꯄꯥꯜꯗꯒꯤ ꯐꯥꯈ꯭ꯔꯕ ꯃꯇꯨꯡ ꯀꯥꯔꯀꯦꯇꯥꯅ PLFIꯒꯤ ꯆꯤꯐꯀꯤ ꯊꯧꯗꯥꯡ ꯄꯨꯗꯨꯅ ꯂꯥꯛꯈꯤꯕꯅꯤ꯫ ꯒꯣꯄꯦ ꯑꯃꯗꯤ ꯀꯥꯔꯀꯦꯇꯥ ꯑꯅꯤꯃꯛ ꯑꯉꯥꯡ ꯑꯣꯏꯔꯤꯉꯩꯗꯒꯤ ꯍꯧꯅ ꯇꯤꯟꯅꯗꯨꯅ ꯍꯧꯃꯤꯟꯅꯔꯛꯈꯤꯕꯅꯤ ꯑꯃꯁꯨꯡ PLFIꯕꯨ ꯄꯥꯛꯊꯣꯛ ꯆꯥꯎꯊꯣꯛꯍꯟꯅꯕ ꯍꯣꯠꯅꯕ ꯑꯃꯗꯤ PLFIꯒꯤ ꯊꯕꯛ ꯊꯧꯔꯝ ꯀꯌꯥ ꯂꯨꯆꯤꯡꯕꯒꯤ ꯊꯧꯗꯥꯡ ꯂꯧꯈꯤꯕ ꯃꯤꯁꯛꯁꯤꯡꯅꯤ꯫ PLFI ꯑꯁꯤ ꯊꯤꯡꯈ꯭ꯔꯕ ꯂꯨꯞ CPI ꯃꯥꯋꯤꯁꯇꯒꯤ ꯇꯣꯈꯥꯏ ꯇꯥꯔꯛꯄ ꯒ꯭ꯔꯨꯞꯅꯤ ꯍꯥꯏꯔꯤ꯫